ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯆꯍꯤ ꯈꯨꯗꯤꯡꯒꯤ ꯄꯥꯡꯊꯣꯛꯇꯨꯅ ꯂꯥꯛꯄ ꯃꯦꯔꯥ ꯃꯤꯐꯝ ꯇꯣꯛꯇꯨꯅ ꯀꯧꯕ꯭ꯔꯨꯒꯤ ꯈꯣꯡꯆꯠꯁꯤꯡ ꯄꯥꯡꯊꯣꯛꯂꯒꯅꯤ꯫ ꯆꯍꯤ ꯂꯤꯁꯥꯡ ꯁꯤꯠꯅ ꯆꯠꯊꯗꯨꯅ ꯂꯥꯛꯂꯤꯕ ꯆꯍꯤꯒꯤ ꯑꯄꯨꯟꯕ ꯃꯤꯐꯝ, ꯃꯦꯔꯥ ꯃꯤꯐꯝ ꯇꯣꯛꯇꯨꯅ ꯌꯦꯜꯍꯧ ꯐꯨꯔꯨꯞꯁꯤꯡꯒꯤ ꯈꯨꯟꯊꯣꯛꯐꯝ ꯍꯧꯔꯛꯐꯝ ꯑꯣꯏꯔꯤꯕ ꯀꯧꯕ꯭ꯔꯨ ꯆꯤꯡꯗꯣꯜꯗ ꯆꯍꯤ ꯆꯨꯞꯄ ꯀꯥꯗꯨꯅ ꯍꯧꯔꯛꯐꯝ ꯈꯪꯃꯤꯟꯅꯕꯒꯤ ꯈꯣꯡꯆꯠꯁꯤꯡ ꯑꯣꯏꯅ ꯄꯥꯡꯊꯣꯛꯂꯒꯅꯤ ꯍꯥꯏꯅ ꯎꯃꯪ ꯂꯥꯏ ꯀꯟꯕ ꯑꯄꯨꯟꯕ ꯂꯨꯞ ꯎꯀꯜꯅ ꯐꯣꯡꯗꯣꯔꯛꯂꯤ꯫ ꯎꯀꯜꯒꯤ ꯖꯦꯅꯔꯦꯜ ꯁꯦꯀ꯭ꯔꯦꯇꯔꯤ ꯑꯦꯜ ꯖꯤꯂꯥꯉꯝꯕ ꯃꯤꯇꯩꯅ ꯈꯨꯟꯗꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯎꯀꯜꯅ ꯁꯤꯟꯗꯨꯅ ꯆꯍꯤ ꯈꯨꯗꯤꯡꯒꯤ ꯃꯦꯔꯥ ꯊꯥꯗ ꯄꯥꯡꯊꯣꯛꯄ ꯅꯥꯠ ꯆꯠꯅꯕꯤꯒꯤ ꯑꯣꯏꯕ ꯊꯧꯔꯝꯁꯤꯡ ꯑꯃꯗꯤ ꯍꯔꯥꯎ ꯀꯨꯝꯍꯩꯁꯤꯡ, ꯃꯔꯨꯑꯣꯏꯅ ꯎꯃꯪ ꯂꯥꯏ ꯍꯔꯥꯎꯕꯒꯤ ꯂꯤꯛꯂꯝ ꯀꯥꯡꯂꯣꯟ ꯀꯥꯏꯗꯅꯕ ꯃꯤꯌꯥꯝ ꯄꯨꯟꯅ ꯊꯧꯗꯥꯡ ꯂꯧꯃꯤꯟꯅꯅꯕꯒꯤꯗꯃꯛ ꯄꯥꯡꯊꯣꯛꯄ ꯃꯤꯐꯝ ꯑꯁꯤ ꯀꯣꯚꯤꯗ-19 ꯄꯦꯟꯗꯥꯃꯤꯛꯅ ꯃꯔꯝ ꯑꯣꯏꯔꯒ ꯃꯈꯥ ꯇꯥꯅ ꯄꯥꯡꯊꯣꯛꯄꯗ ꯈꯨꯗꯣꯡꯆꯥꯗꯕ ꯃꯥꯌꯣꯛꯅꯔꯤ꯫ ꯃꯁꯤꯗꯁꯨ ꯅꯠꯇꯅ ꯂꯥꯏꯆꯠ ꯑꯁꯤꯗ ꯃꯔꯝ ꯑꯣꯏꯔꯒ ꯃꯤꯌꯥꯝꯒꯤ ꯁꯦꯜ ꯊꯨꯝꯒꯤ ꯐꯤꯕꯝ ꯁꯣꯛꯆꯤꯟꯈꯤꯕ ꯑꯃꯗꯤ ꯃꯤꯐꯝ ꯁꯤꯟꯕꯗ ꯆꯪꯒꯗꯕ ꯁꯦꯜ ꯊꯨꯝꯒꯤ ꯐꯤꯕꯝ ꯆꯥꯗꯕ ꯀꯌꯥ ꯂꯩꯕꯅ ꯃꯦꯔꯥ ꯃꯤꯐꯝ ꯑꯁꯤ ꯄꯥꯡꯊꯣꯛꯇꯅꯕ ꯐꯤꯔꯦꯞ ꯂꯧꯔꯛꯄꯅꯤ꯫ ꯃꯁꯤꯒꯤꯗꯃꯛ ꯃꯤꯌꯥꯝꯅ ꯋꯥꯔꯧꯕꯤꯒꯅꯨ꯫ ꯃꯦꯔꯥ ꯃꯤꯐꯝ ꯑꯁꯤ ꯄꯥꯡꯊꯣꯛꯄꯤꯅꯕ ꯃꯥꯏꯀꯩ ꯀꯌꯥꯗꯒꯤ ꯐꯣꯡꯗꯣꯛꯄꯤꯔꯛꯈꯤꯕ ꯃꯤꯑꯣꯏꯁꯤꯡꯕꯨ ꯎꯀꯜꯅ ꯏꯀꯥꯏ ꯈꯨꯝꯅꯕ ꯎꯠꯆꯔꯤ꯫ ꯆꯦꯔꯣꯜ ꯑꯁꯤꯅ ꯃꯈꯥ ꯇꯥꯅ ꯍꯥꯏ, ꯆꯍꯤ ꯑꯁꯤꯒꯤ ꯑꯣꯏꯅ ꯄꯥꯡꯊꯣꯛꯐꯝ ꯊꯣꯛꯄ ꯃꯦꯔꯥ ꯃꯤꯐꯝ ꯄꯥꯡꯊꯣꯛꯇ꯭ꯔꯕꯁꯨ, ꯆꯠꯂꯤꯕ ꯆꯍꯤ ꯑꯁꯤꯒꯤ ꯃꯦꯔꯥ ꯊꯥ ꯑꯁꯤꯗꯒꯤ ꯍꯧꯗꯨꯅ ꯃꯊꯪ ꯆꯍꯤꯒꯤ ꯃꯦꯔꯥ ꯊꯥ ꯐꯥꯎꯕ ꯆꯍꯤ ꯑꯃ ꯆꯨꯞꯅ ꯀꯧꯕ꯭ꯔꯨ ꯆꯤꯡꯗꯣꯜꯗ ꯂꯩꯔꯤꯕ ꯑꯋꯥꯡ ꯀꯧꯕ꯭ꯔꯨ ꯑꯁꯨꯞꯄ ꯏꯄꯥꯕꯨ ꯈꯨꯔꯨꯝꯕ ꯑꯃꯗꯤ ꯌꯦꯜꯍꯧ ꯐꯨꯔꯨꯞꯁꯤꯡꯒꯤ ꯈꯨꯟꯊꯣꯛꯐꯝ ꯑꯁꯤꯕꯨ ꯈꯪꯃꯤꯟꯅꯕꯒꯤ ꯂꯦꯞꯇꯕ ꯈꯣꯡꯆꯠꯁꯤꯡ ꯄꯥꯡꯊꯣꯛꯄ ꯍꯧꯔꯒꯅꯤ꯫ ꯑꯩꯈꯣꯏꯒꯤ ꯍꯧꯔꯛꯐꯝ ꯑꯃꯗꯤ ꯏꯄꯥ ꯏꯄꯨꯁꯤꯡ ꯃꯁꯛ ꯈꯪꯃꯤꯟꯅꯕ ꯍꯥꯏꯕꯁꯤ ꯉꯁꯤꯗꯤ ꯇꯉꯥꯏꯐꯗꯕ ꯑꯃ ꯑꯣꯏꯔꯛꯂꯦ꯫ ꯂꯝꯗꯝ ꯑꯁꯤꯗ ꯈꯨꯟꯗꯥꯃꯤꯟꯅꯔꯤꯕ ꯌꯦꯜꯍꯧ ꯐꯨꯔꯨꯞꯁꯤꯡꯅ ꯇꯣꯉꯥꯟ ꯇꯣꯉꯥꯟꯕ ꯂꯥꯏꯅꯤꯡꯗ ꯆꯠꯅꯈ꯭ꯔꯕꯁꯨ ꯍꯧꯔꯛꯐꯝꯗꯤ ꯑꯃꯠꯇꯅꯤ꯫ ꯄꯨꯝꯅꯃꯛꯀꯤ ꯍꯧꯔꯛꯐꯝ ꯑꯣꯏꯔꯤꯕ ꯀꯧꯕ꯭ꯔꯨ ꯆꯤꯡꯗꯣꯜ ꯑꯁꯤꯗ ꯂꯥꯏ ꯈꯨꯔꯨꯝꯕ ꯅꯠꯇ꯭ꯔꯒꯅ ꯍꯧꯔꯛꯐꯝ ꯊꯤꯕ ꯂꯥꯛꯄ ꯃꯤꯌꯥꯝꯒꯤ ꯃꯤꯊꯨꯡꯁꯪ ꯅꯠꯇ꯭ꯔꯒꯅ ꯄꯣꯊꯥꯁꯪꯅꯆꯤꯡꯕ ꯁꯦꯝꯒꯠꯅꯅꯕ ꯃꯔꯤ ꯂꯩꯅꯕ ꯄꯨꯝꯅꯃꯛꯀ ꯇꯥꯟꯅꯗꯨꯅ ꯊꯕꯛ ꯑꯣꯏꯅ ꯄꯥꯡꯊꯣꯛꯅꯅꯕꯁꯨ ꯍꯣꯠꯅꯒꯅꯤ꯫ ꯌꯦꯜꯍꯧ ꯐꯨꯔꯨꯞꯁꯤꯡꯒꯤ ꯈꯨꯟꯊꯣꯛꯐꯝ ꯑꯣꯏꯔꯤꯕ ꯃꯐꯝ ꯑꯁꯤꯕꯨ ꯅꯧꯍꯧꯅꯅ ꯅꯤꯡꯁꯤꯡꯃꯤꯟꯅꯕꯒ ꯂꯣꯏꯅꯅ ꯅꯨꯡꯁꯤ ꯆꯥꯟꯅꯅ ꯍꯤꯡꯃꯤꯟꯅꯕ ꯂꯝꯗꯝ ꯑꯃꯒꯤꯗꯃꯛ ꯀꯧꯕ꯭ꯔꯨ ꯈꯣꯡꯆꯠꯁꯤꯡ ꯑꯁꯤꯗ ꯃꯤꯌꯥꯝꯅ ꯁꯔꯨꯛ ꯌꯥꯕꯤꯌꯨ ꯍꯥꯏꯅ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯁꯥꯏꯅꯤꯛ ꯁ꯭ꯀꯨꯜꯒꯤ ꯒꯣꯜꯗꯟ ꯖꯨꯕꯤꯂꯤ ꯌꯥꯎꯍꯟꯗꯕꯒꯤ ꯃꯥꯌꯣꯛꯇ ꯋꯥꯀꯠꯈ꯭ꯔꯦ꯫ ꯊꯥ ꯑꯁꯤꯒꯤ 7ꯇ ꯄꯥꯡꯊꯣꯛꯈꯤꯕ ꯁꯥꯏꯅꯤꯛ ꯁ꯭ꯀꯨꯜ ꯏꯝꯐꯥꯜꯒꯤ ꯒꯣꯜꯗꯟ ꯖꯨꯕꯤꯂꯤ ꯊꯧꯔꯝꯗ ꯑꯦꯛꯁ ꯀꯦꯗꯦꯠ ꯑꯃꯗꯤ ꯍꯥꯟꯅꯒꯤ ꯑꯣꯖꯥꯁꯤꯡ ꯒꯦꯠꯇ ꯊꯤꯡꯗꯨꯅ ꯆꯪꯍꯟꯈꯤꯗꯕꯒꯤ ꯃꯥꯌꯣꯛꯇ ꯁ꯭ꯀꯣꯂꯔ ꯅꯤꯉꯣꯝꯕꯝ ꯚꯨꯄꯦꯟꯗ꯭ꯔ ꯃꯤꯇꯩꯅ ꯌꯨꯅꯤꯌꯟ ꯗꯤꯐꯦꯟꯁ ꯃꯤꯅꯤꯁꯇꯔ ꯔꯥꯖꯅꯥꯊꯇ ꯆꯦ ꯏꯗꯨꯅ ꯋꯥꯀꯠꯈ꯭ꯔꯦ꯫ ꯅꯤꯉꯣꯝꯕꯝ ꯚꯨꯄꯦꯟꯗ꯭ꯔ ꯃꯤꯇꯩꯒꯤ ꯋꯥꯀꯠ ꯑꯗꯨꯗ ꯄꯜꯂꯤꯕꯗꯤ ꯁꯥꯏꯅꯤꯛ ꯁ꯭ꯀꯨꯜ ꯏꯝꯐꯥꯜꯅ ꯆꯍꯤ 50 ꯐꯥꯔꯛꯄꯒꯤ ꯊꯧꯔꯝ ꯑꯗꯨꯗ ꯑꯆꯥꯟ ꯃꯤꯔꯥꯏ ꯅꯥꯏꯕ ꯃꯑꯣꯡꯗ ꯑꯈꯟꯅꯕ ꯃꯤꯑꯣꯏꯁꯤꯡ ꯈꯛꯇꯃꯛ ꯏꯟꯚꯥꯏꯠ ꯇꯧꯈꯤ꯫ ꯁ꯭ꯀꯨꯜ ꯑꯁꯤ ꯃꯔꯨꯑꯣꯏꯅ ꯑꯦꯛꯁ ꯀꯦꯟꯗꯤꯗꯦꯠꯁꯤꯡꯒꯤ ꯑꯣꯏꯅꯗꯤ ꯌꯨꯝꯒꯨꯝꯅ ꯅꯨꯡꯁꯤꯔꯤꯕꯅꯤ꯫ ꯃꯃꯜ ꯂꯩꯈ꯭ꯔꯕ ꯅꯨꯃꯤꯠ ꯑꯗꯨꯗ ꯁ꯭ꯀꯨꯜ ꯑꯁꯤꯒꯤ ꯑꯍꯥꯟꯕ ꯕꯦꯠꯆꯀꯤ ꯑꯦꯂꯨꯝꯅꯤ ꯃꯦꯝꯕꯔꯁꯤꯡ ꯌꯥꯎꯅ ꯑꯦꯛꯁ ꯀꯦꯗꯦꯠꯁꯤꯡ ꯌꯥꯎꯍꯟꯈꯤꯗꯕ ꯍꯥꯏꯕ ꯑꯁꯤ ꯂꯥꯏꯕꯛ ꯊꯤꯕꯅꯤ꯫ ꯂꯈꯅꯧꯒꯤ ꯁꯥꯏꯅꯤꯛ ꯁ꯭ꯀꯨꯜꯒꯤ 60ꯁꯨꯕ ꯀꯨꯝꯑꯣꯟ ꯊꯧꯔꯝꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯁꯔꯨꯛ ꯌꯥꯈꯤ꯫ ꯑꯗꯨꯃꯥꯏꯅꯃꯛ ꯏꯝꯐꯥꯜꯒꯤ ꯁꯥꯏꯅꯤꯛ ꯁ꯭ꯀꯨꯜꯒꯤ ꯒꯣꯜꯗꯟ ꯖꯨꯕꯤꯂꯤꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯃꯗꯤ ꯗꯤꯐꯦꯟꯁ ꯃꯤꯅꯤꯁꯇꯔꯁꯨ ꯊꯧꯔꯝ ꯌꯥꯎꯕꯤꯅꯅꯕ ꯍꯥꯏꯐꯝ ꯊꯣꯛꯄꯅꯤ꯫ ꯑꯗꯨꯕꯨ ꯄ꯭ꯔꯦꯁꯤꯗꯦꯟꯠ ꯑꯃꯗꯤ ꯃꯅꯤꯄꯨꯔꯒꯤ ꯒꯕꯔꯅꯔ ꯐꯥꯎꯕꯅ ꯌꯥꯎꯈꯤꯗꯕ ꯍꯥꯏꯕ ꯑꯁꯤ ꯁ꯭ꯀꯨꯜ ꯑꯁꯤꯕꯨ ꯍꯟꯊꯅ ꯌꯦꯡꯕꯅꯤ꯫ ꯂꯣꯏꯅꯅ ꯆꯤꯐ ꯃꯤꯅꯤꯁꯇꯔꯅ ꯁꯔꯨꯛ ꯌꯥꯗꯨꯅ ꯄꯥꯡꯊꯣꯛꯈꯤꯕ ꯐꯪꯁꯟ ꯑꯗꯨ ꯂꯣꯏꯕ ꯐꯥꯎꯕ ꯑꯦꯛꯁ ꯀꯦꯗꯦꯠꯁꯤꯡꯕꯨ ꯆꯪꯕ ꯊꯤꯡꯗꯨꯅ ꯏꯀꯥꯏꯕ ꯄꯤꯈꯤꯕ ꯑꯗꯨꯒꯤ ꯃꯇꯥꯡꯗ ꯌꯦꯡꯁꯤꯟꯕꯤꯌꯨ ꯍꯥꯏꯅꯁꯨ ꯌꯨꯅꯤꯌꯟ ꯗꯤꯐꯦꯟꯁ ꯃꯤꯅꯤꯁꯇꯔꯗ ꯐꯣꯡꯗꯣꯛꯈꯤꯕꯒꯤ ꯋꯥꯔꯣꯜꯁꯤꯡ ꯆꯦꯄꯥꯎ ꯑꯗꯨꯅ ꯃꯈꯥ ꯇꯥꯅ ꯄꯜꯂꯤ꯫ ꯃꯔꯛ ꯑꯁꯤꯗ ꯅꯧꯅ ꯃꯤꯑꯣꯏ ꯇꯔꯨꯛ ꯂꯩꯈꯤꯗ꯭ꯔꯦ, 128 ꯄꯣꯖꯤꯇꯤꯚ ꯑꯣꯏꯔꯦ꯫ ꯃꯅꯤꯄꯨꯔꯗ ꯀꯣꯚꯤꯗ-19ꯒꯤ ꯂꯥꯏꯆꯠ ꯅꯤꯡꯊꯤꯅ ꯍꯟꯊꯖꯔꯒꯁꯨ ꯄꯣꯖꯤꯇꯤꯚ ꯑꯣꯏꯕ ꯃꯤꯑꯣꯏꯁꯤꯡ ꯁꯤꯕꯒꯤ ꯆꯥꯡꯗꯤ ꯅꯧꯅ ꯋꯥꯡꯈꯠꯂꯛꯇꯨꯅ ꯍꯧꯈꯤꯕ ꯄꯨꯡ 24ꯗ ꯃꯤꯑꯣꯏ ꯇꯔꯨꯛ ꯂꯩꯈꯤꯗ꯭ꯔꯦ꯫ ꯑꯗꯨꯒ ꯃꯤꯑꯣꯏ 2418 ꯀꯣꯚꯤꯗ-19 ꯇꯦꯁ ꯇꯧꯕꯗ 128 ꯄꯣꯖꯤꯇꯤꯚ ꯑꯣꯏꯔꯛꯈ꯭ꯔꯦ꯫ ꯄꯣꯖꯤꯇꯤꯚ ꯑꯣꯏꯕꯒꯤ ꯆꯥꯡ ꯆꯥꯗ 5.3 ꯌꯧꯈ꯭ꯔꯦ꯫ IDSBꯗ ꯊꯣꯛꯈꯤꯕ ꯆꯦꯔꯣꯜ ꯑꯃꯒꯤ ꯃꯇꯨꯡ ꯏꯟꯅ ꯏꯝꯐꯥꯜ ꯋꯦꯁ ꯗꯤꯁꯇ꯭ꯔꯤꯛꯇ ꯃꯤꯑꯣꯏ 868 ꯇꯦꯁ ꯇꯧꯕꯗ 70 ꯄꯣꯖꯤꯇꯤꯚ ꯑꯣꯏꯔꯛꯈꯤ꯫ ꯏꯝꯐꯥꯜ ꯏꯁꯇ 442 ꯇꯦꯁ ꯇꯧꯕꯗ 20, ꯕꯤꯁꯅꯨꯄꯨꯔꯗ 124 ꯇꯦꯁ ꯇꯧꯕꯗ ꯃꯔꯤ, ꯆꯥꯟꯗꯦꯜꯗ 128 ꯇꯦꯁ ꯇꯧꯕꯗ ꯇꯔꯨꯛ, ꯆꯨꯔꯆꯥꯟꯄꯨꯔꯗ 127 ꯇꯦꯁ ꯇꯧꯕꯗ ꯃꯔꯤ, ꯖꯤꯔꯤꯕꯥꯝꯗ 41 ꯇꯦꯁ ꯇꯧꯕꯗ ꯑꯍꯨꯝ, ꯀꯥꯡꯄꯣꯛꯄꯤꯗ 71 ꯇꯦꯁ ꯇꯧꯕꯗ ꯑꯅꯤ, ꯅꯣꯅꯦ ꯗꯤꯁꯇ꯭ꯔꯤꯛꯇ ꯃꯤꯑꯣꯏ 18 ꯇꯦꯁ ꯇꯧꯕꯗ ꯑꯅꯤ, ꯁꯦꯅꯥꯄꯇꯤꯗ ꯃꯤꯑꯣꯏ 131 ꯇꯦꯁ ꯇꯧꯕꯗ ꯑꯃ, ꯇꯦꯡꯅꯧꯄꯜꯗ 22 ꯇꯦꯁ ꯇꯧꯕꯗ ꯑꯃ, ꯊꯧꯕꯥꯜꯗ 137 ꯇꯦꯁ ꯇꯧꯕꯗ ꯅꯤꯄꯥꯟ, ꯎꯈ꯭ꯔꯨꯜꯗ 87 ꯇꯦꯁ ꯇꯧꯕꯗ ꯇꯔꯦꯠ ꯄꯣꯖꯤꯇꯤꯚ ꯑꯣꯏꯔꯛꯈꯤ꯫ ꯑꯗꯨꯝ ꯑꯣꯏꯅꯃꯛ ꯇꯃꯦꯡꯂꯣꯡ, ꯐꯦꯔꯖꯣꯜ, ꯀꯥꯝꯖꯣꯡ ꯑꯃꯁꯨꯡ ꯀꯛꯆꯤꯡ ꯗꯤꯁꯇ꯭ꯔꯤꯛꯀꯤ ꯑꯣꯏꯅꯗꯤ ꯇꯦꯁ ꯇꯧꯔꯒꯁꯨ ꯄꯣꯖꯤꯇꯤꯚ ꯑꯃ ꯐꯥꯎꯕ ꯊꯣꯔꯛꯈꯤꯗꯦ꯫ ꯅꯧꯅ ꯄꯣꯖꯤꯇꯤꯚ ꯑꯣꯏꯔꯛꯄ ꯃꯤꯑꯣꯏ 128 ꯑꯁꯤ ꯍꯥꯞꯆꯤꯜꯂꯒ ꯇꯨꯡꯗ ꯁ꯭ꯇꯦꯠ ꯑꯁꯤꯒꯤ ꯑꯣꯏꯅ ꯄꯣꯖꯤꯇꯤꯚ ꯑꯣꯏꯕ ꯃꯤꯒꯤ ꯑꯄꯨꯟꯕ ꯃꯁꯤꯡ 1,21,706 ꯌꯧꯈ꯭ꯔꯦ꯫ ꯍꯧꯈꯤꯕ ꯄꯨꯡ 24ꯗ ꯃꯅꯤꯄꯨꯔꯗ ꯀꯣꯚꯤꯗ ꯄꯣꯖꯤꯇꯤꯚ ꯑꯣꯏꯕ ꯃꯤꯑꯣꯏ ꯇꯔꯨꯛ ꯂꯩꯈꯤꯗ꯭ꯔꯦ꯫ ꯂꯩꯈꯤꯗ꯭ꯔꯕ ꯃꯤꯑꯣꯏ ꯇꯔꯨꯛꯃꯛ ꯀꯣꯚꯤꯗꯀꯤ ꯚꯦꯛꯁꯤꯟ ꯁꯤꯡꯒꯜ ꯗꯣꯁ ꯐꯥꯎꯕ ꯀꯥꯞꯈꯤꯗꯦ꯫ ꯃꯈꯣꯏ ꯇꯔꯨꯛꯀꯤ ꯃꯅꯨꯡꯗ ꯃꯔꯤꯗꯤ ꯍꯥꯟꯅꯗꯒꯤ ꯍꯧꯅ ꯃꯁꯥꯒꯤ ꯑꯅꯥꯕ ꯂꯩꯕ ꯃꯤꯑꯣꯏꯅꯤ ꯍꯥꯏꯔꯦ꯫ ꯃꯈꯣꯏ ꯇꯔꯨꯛ ꯑꯗꯨꯗꯤ ꯊꯧꯕꯥꯜ ꯍꯧꯈꯥꯗꯒꯤ ꯆꯍꯤ 70 ꯔꯣꯝ ꯁꯨꯔꯕꯤ ꯅꯨꯄꯤ ꯑꯃ, ꯀꯣꯡꯕ ꯂꯥꯏꯁ꯭ꯔꯝ ꯂꯩꯀꯥꯏꯗꯒꯤ ꯆꯍꯤ 63 ꯔꯣꯝ ꯁꯨꯔꯕ ꯅꯨꯄꯥ ꯑꯃ, ꯁꯒꯣꯜꯕꯟ ꯇꯦꯔꯥ ꯁꯥꯄꯝ ꯂꯩꯔꯛꯇꯒꯤ ꯆꯍꯤ 100 ꯔꯣꯝ ꯁꯨꯔꯕ ꯅꯨꯄꯥ ꯑꯃ, ꯎꯈ꯭ꯔꯨꯜ ꯗꯤꯁꯇ꯭ꯔꯤꯛꯀꯤ ꯇꯦꯖꯙꯦꯔ ꯚꯤꯂꯦꯖꯇꯒꯤ ꯆꯍꯤ 72 ꯔꯣꯝ ꯁꯨꯔꯕ ꯅꯨꯄꯥ ꯑꯃ, ꯃꯥꯏꯇ꯭ꯔꯝ ꯃꯈꯥ ꯂꯩꯀꯥꯏꯗꯒꯤ ꯆꯍꯤ 70 ꯔꯣꯝ ꯁꯨꯔꯕꯤ ꯅꯨꯄꯤ ꯑꯃ ꯑꯃꯁꯨꯡ ꯎꯈ꯭ꯔꯨꯜ ꯗꯤꯁꯇ꯭ꯔꯤꯛꯀꯤ ꯐꯥꯗꯥꯡ ꯚꯤꯂꯦꯖꯇꯒꯤ ꯆꯍꯤ 71 ꯔꯣꯝ ꯁꯨꯔꯕ ꯅꯨꯄꯥ ꯑꯃꯅꯤ꯫ ꯅꯧꯅ ꯂꯩꯈꯤꯗ꯭ꯔꯕ ꯃꯈꯣꯏ ꯇꯔꯨꯛ ꯑꯁꯤ ꯊꯥꯔꯒ ꯇꯨꯡꯗ ꯁ꯭ꯇꯦꯠ ꯑꯁꯤꯒꯤ ꯑꯣꯏꯅ ꯀꯣꯚꯤꯗ ꯄꯣꯖꯤꯇꯤꯚ ꯑꯣꯏꯗꯨꯅ ꯂꯩꯈꯤꯗ꯭ꯔꯕ ꯑꯄꯨꯟꯕ ꯃꯁꯤꯡ 1882 ꯌꯧꯈ꯭ꯔꯦ ꯍꯥꯏꯔꯤ꯫ ꯑꯃꯔꯣꯝꯗ ꯉꯁꯤ ꯃꯤꯑꯣꯏ 191 ꯀꯣꯚꯤꯗ-19ꯗꯒꯤ ꯅꯥꯕ ꯐꯗꯨꯅ ꯗꯤꯁꯆꯥꯔꯖ ꯇꯧꯈ꯭ꯔꯦ꯫ ꯅꯧꯅ ꯗꯤꯁꯆꯥꯔꯖ ꯇꯧꯈꯤꯕ ꯃꯁꯤꯡ ꯑꯁꯤ ꯊꯥꯔꯒ ꯁ꯭ꯇꯦꯠ ꯑꯁꯤꯒꯤ ꯑꯣꯏꯅ ꯀꯣꯚꯤꯗ-19ꯗꯒꯤ ꯅꯥꯕ ꯐꯈ꯭ꯔꯕ ꯑꯄꯨꯟꯕ ꯀꯦꯁ ꯃꯁꯤꯡ 1,18,141 ꯌꯧꯈ꯭ꯔꯦ꯫ ꯅꯥꯕ ꯐꯕꯒꯤ ꯆꯥꯡꯅ ꯆꯥꯗ 97.07ꯅꯤ, ꯑꯗꯨꯒ ꯑꯦꯛꯇꯤꯚ ꯀꯦꯁꯀꯤ ꯃꯁꯤꯡꯅ 1683ꯗ ꯂꯩꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯑꯐꯒꯥꯅꯤꯁꯇꯥꯟꯗ ꯁꯤꯌꯥ ꯃꯨꯁꯂꯤꯝꯁꯤꯡꯗ ꯄꯥꯟꯗꯝ ꯊꯝꯕ ꯃꯣꯛꯁ ꯑꯦꯇꯦꯛꯇ ꯃꯤꯑꯣꯏ 100 ꯁꯤꯈ꯭ꯔꯦ꯫ ꯑꯋꯥꯡ ꯊꯪꯕ ꯑꯐꯒꯥꯅꯤꯁꯇꯥꯟꯗ ꯂꯥꯏꯅꯤꯡ ꯑꯣꯏꯅ ꯃꯥꯏꯅꯣꯔꯤꯇꯤ ꯑꯣꯏꯕ ꯒ꯭ꯔꯨꯞ ꯁꯤꯌꯥ ꯃꯨꯁꯂꯤꯝꯁꯤꯡꯗ ꯄꯥꯟꯗꯝ ꯊꯝꯗꯨꯅ ꯃꯣꯛꯁ ꯑꯃꯗ ꯆꯠꯊꯔꯛꯈꯤꯕ ꯕꯣꯝ ꯑꯦꯇꯦꯛ ꯑꯃꯗ ꯌꯥꯝꯗ꯭ꯔꯕꯗ ꯃꯤꯑꯣꯏ 100 ꯁꯤꯈ꯭ꯔꯦ ꯑꯃꯁꯨꯡ ꯁꯣꯛꯈ꯭ꯔꯦ ꯍꯥꯏꯅ ꯇꯥꯂꯤꯕꯥꯟ ꯄꯨꯂꯤꯁ ꯑꯣꯐꯤꯁꯤꯌꯦꯜ ꯑꯃꯅ ꯐꯣꯡꯗꯣꯛꯈ꯭ꯔꯦ꯫ ꯇꯥꯂꯤꯕꯥꯟ ꯄꯨꯂꯤꯁ ꯑꯣꯐꯤꯁꯤꯌꯦꯜ ꯗꯣꯁ ꯃꯣꯍꯝꯃꯗ ꯑꯣꯕꯥꯗꯥꯏꯅ ꯃꯈꯣꯏꯗꯨꯒꯤ ꯑꯌꯥꯝꯕꯗꯤ ꯁꯤꯈ꯭ꯔꯦ ꯍꯥꯏꯈꯤ꯫ ꯑꯋꯥꯡ ꯊꯪꯕ ꯄ꯭ꯔꯣꯚꯤꯟꯁ ꯀꯨꯟꯗꯨꯖꯗ ꯕꯣꯝ ꯕ꯭ꯂꯥꯁ ꯑꯗꯨꯒꯤꯗꯃꯛ ꯀꯅꯥꯒꯨꯝꯕ ꯑꯃꯠꯇꯅ ꯃꯈꯣꯏꯒꯤ ꯊꯕꯛꯅꯤ ꯍꯥꯏꯅ ꯈꯨꯗꯛꯇ ꯐꯣꯡꯗꯣꯛꯄ ꯂꯩꯇ꯭ꯔꯤ, ꯑꯗꯨꯕꯨ ꯑꯐꯒꯥꯅꯤꯁꯇꯥꯟꯒꯤ ꯁꯤꯌꯥ ꯃꯨꯁꯂꯤꯝ ꯃꯥꯏꯅꯣꯔꯤꯇꯤꯗ ꯑꯦꯇꯦꯛ ꯇꯧꯕꯒꯤ ꯏꯁꯂꯥꯃꯤꯛ ꯁ꯭ꯇꯦꯠ ꯃꯤꯂꯤꯇꯦꯟꯠꯁꯤꯡꯒꯤ ꯁꯥꯡꯂꯕ ꯏꯇꯤꯍꯥꯁ ꯑꯃ ꯂꯩ꯫ ꯀꯔꯤꯒꯨꯝꯕ ꯑꯁꯦꯡꯕꯃꯛ ꯑꯆꯨꯝꯕ ꯇꯥꯔꯕꯗꯤ, ꯉꯁꯤꯒꯤ ꯏꯔꯥꯏꯒꯤ ꯑꯦꯇꯦꯛ ꯑꯁꯤꯗ ꯁꯤꯔꯤꯕ ꯃꯁꯤꯡ ꯑꯗꯨꯅ ꯑꯥꯒꯁꯀꯤ ꯑꯔꯣꯏꯕꯗ US ꯑꯃꯁꯨꯡ ꯅꯦꯇꯣ ꯇ꯭ꯔꯨꯞꯁꯤꯡꯅ ꯑꯐꯒꯥꯅꯤꯁꯇꯥꯟ ꯊꯥꯗꯣꯛꯈꯤꯕ ꯑꯃꯁꯨꯡ ꯂꯩꯕꯥꯛ ꯑꯁꯤ ꯇꯥꯂꯤꯕꯥꯟꯅ ꯄꯥꯏꯈꯤꯕ ꯃꯇꯨꯡꯗꯒꯤ ꯃꯤꯂꯤꯇꯦꯟꯠꯁꯤꯡꯒꯤ ꯑꯦꯇꯦꯛ ꯑꯃꯗ ꯈ꯭ꯋꯥꯏꯗꯒꯤ ꯃꯁꯤꯡ ꯌꯥꯝꯅ ꯁꯤꯕ ꯑꯣꯏꯔꯒꯅꯤ꯫ ꯁꯤꯌꯥ ꯔꯤꯂꯤꯖꯤꯌꯁ ꯃꯥꯏꯅꯣꯔꯤꯇꯤꯒꯤ ꯃꯤꯑꯣꯏꯁꯤꯡ ꯂꯥꯏ ꯈꯨꯔꯨꯝꯅꯕꯒꯤꯗꯃꯛ ꯃꯍꯧꯁꯥꯒꯨꯝ ꯃꯁꯤꯡ ꯌꯥꯝꯅ ꯂꯥꯛꯈꯤꯕꯗ ꯀꯨꯟꯗꯨꯖ ꯄ꯭ꯔꯣꯚꯤꯟꯁꯀꯤ ꯒꯨꯖꯥꯔ-ꯏ-ꯁꯌꯦꯗ ꯑꯕꯥꯗ ꯃꯣꯛꯁꯇ ꯆꯌꯣꯜꯒꯤ ꯏꯔꯥꯏꯒꯤ ꯂꯥꯏꯁꯣꯟ ꯇꯧꯔꯤꯉꯩꯗ ꯕꯣꯝ ꯑꯗꯨ ꯄꯣꯈꯥꯏꯔꯛꯈꯤꯕꯅꯤ꯫ ꯊꯧꯗꯣꯛ ꯑꯗꯨ ꯎꯍꯧꯕ ꯑꯂꯤ ꯔꯦꯖꯥꯅ ꯕꯣꯝ ꯄꯣꯈꯥꯏꯕ ꯃꯇꯝ ꯑꯗꯨꯗ ꯃꯍꯥꯛ ꯂꯥꯏ ꯈꯨꯔꯨꯝꯗꯨꯅ ꯂꯩꯈꯤ ꯍꯥꯏꯈꯤ ꯑꯃꯁꯨꯡ ꯃꯤꯑꯣꯏ ꯀꯌꯥ ꯁꯤꯕ ꯎꯈꯤ ꯍꯥꯏꯔꯤ꯫ ꯑꯦꯇꯦꯛ ꯑꯗꯨꯒꯤ ꯄꯥꯟꯗꯝ ꯑꯗꯨ ꯁꯤꯌꯥ ꯃꯣꯛꯁꯅꯤ ꯑꯃꯁꯨꯡ ꯂꯥꯏ ꯈꯨꯔꯨꯝꯕꯁꯤꯡ ꯃꯁꯤꯡ ꯌꯥꯝꯅ ꯁꯤꯈ꯭ꯔꯦ ꯑꯃꯁꯨꯡ ꯁꯣꯛꯈ꯭ꯔꯦ ꯍꯥꯏꯅ ꯇꯥꯂꯤꯕꯥꯟꯒꯤ ꯋꯥꯉꯥꯡꯂꯣꯏ ꯃꯀꯣꯛ ꯖꯥꯕꯤꯍꯨꯜꯂꯥ ꯃꯨꯖꯥꯍꯤꯗꯅ ꯍꯥꯏꯈꯤ꯫ ꯃꯐꯝ ꯑꯗꯨꯗ ꯇꯥꯂꯤꯕꯥꯟ ꯁ꯭ꯄꯦꯁꯦꯜ ꯐꯣꯔꯁꯁꯤꯡ ꯊꯨꯡꯂꯈ꯭ꯔꯦ ꯑꯃꯁꯨꯡ ꯊꯧꯗꯣꯛ ꯑꯗꯨ ꯊꯤꯒꯠꯈ꯭ꯔꯦ ꯍꯥꯏꯅ ꯃꯍꯥꯛꯅ ꯃꯈꯥ ꯇꯥꯈꯤ꯫ ꯄꯣꯈꯥꯏꯕ ꯑꯗꯨꯒꯤ ꯃꯔꯝ ꯈꯨꯗꯛꯇ ꯃꯌꯦꯛ ꯁꯦꯡꯅ ꯈꯪꯗ꯭ꯔꯤ, ꯃꯗꯨꯒꯤꯗꯃꯛ ꯀꯅꯥꯒꯨꯝꯕ ꯑꯃꯠꯇꯅ ꯃꯈꯣꯏꯒꯤ ꯊꯕꯛꯅꯤ ꯍꯥꯏꯅ ꯐꯣꯡꯗꯣꯛꯂꯛꯄ ꯂꯩꯇ꯭ꯔꯦ꯫ ꯇꯥꯂꯤꯕꯥꯟ ꯂꯤꯗꯔꯁꯤꯞꯅ ꯏꯁꯂꯥꯃꯤꯛ ꯁ꯭ꯇꯦꯠ ꯏꯟ ꯈꯣꯔꯥꯁꯟ, ISK ꯍꯥꯏꯅ ꯈꯪꯅꯕ ꯃꯐꯝ ꯑꯗꯨꯒꯤ ꯏꯁꯂꯥꯃꯤꯛ ꯁ꯭ꯇꯦꯠ ꯑꯦꯐꯤꯂꯤꯌꯦꯠꯀꯤ ꯍꯦꯟꯒꯠꯂꯛꯂꯤꯕ ꯑꯀꯤꯕ ꯑꯃ ꯂꯥꯛꯁꯤꯟꯅꯅꯕ ꯍꯣꯠꯅꯔꯤ꯫ IS ꯃꯤꯂꯤꯇꯦꯟꯠꯁꯤꯡꯅ ꯀꯥꯕꯨꯜꯗ ꯁꯥꯊꯤꯕ ꯕꯣꯝꯕꯤꯡ ꯑꯅꯤ ꯌꯥꯎꯅ ꯃꯈꯣꯏꯒꯤ ꯌꯦꯛꯅꯕ ꯂꯝꯕꯥꯁꯤꯡ ꯇꯥꯔꯒꯦꯠ ꯇꯧꯅꯅꯕꯒꯤ ꯑꯦꯇꯦꯛꯁꯤꯡ ꯀꯟꯈꯠꯂꯛꯈ꯭ꯔꯦ꯫ ꯑꯇꯣꯞꯄ ꯄꯥꯎ ꯑꯃꯅ, ꯇꯥꯂꯤꯕꯥꯟꯒꯤ ꯋꯥꯉꯥꯡꯂꯣꯏ ꯁꯨꯍꯩꯜ ꯁꯥꯍꯤꯟꯅ ꯗꯣꯍꯥꯗ European union, Canada, US, UK, Norway, Sweden, Netherlands, Italy, Japan, south ꯀꯣꯔꯤꯌꯥꯗꯒꯤ ꯑꯦꯝꯕꯦꯁꯦꯗꯔꯁꯤꯡ ꯑꯃꯁꯨꯡ ꯑꯣꯐꯤꯁꯤꯌꯦꯜꯁꯤꯡꯒ ꯎꯅꯈ꯭ꯔꯦ꯫ ꯁ꯭ꯄꯨꯠꯅꯤꯛꯀꯤ ꯃꯇꯨꯡ ꯏꯟꯅ, ꯋꯥꯉꯥꯡꯂꯣꯏ ꯑꯗꯨꯅ ꯃꯍꯥꯛꯀꯤ ꯂꯩꯕꯥꯛꯅ ꯅꯤꯡꯊꯝꯊꯥ ꯆꯪꯂꯛꯇ꯭ꯔꯤꯉꯩꯒꯤ ꯃꯃꯥꯡꯗ ꯌꯥꯝꯅ ꯊꯨꯅꯃꯛ ꯍ꯭ꯌꯨꯃꯦꯅꯤꯇꯦꯔꯤꯌꯟꯒꯤ ꯇꯦꯡꯕꯥꯡ ꯃꯊꯧ ꯇꯥꯕꯗꯨ ꯐꯣꯡꯗꯣꯛꯈ꯭ꯔꯦ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫